ꯑꯍꯥꯟꯕꯗ ꯍꯛꯁꯦꯜꯒꯤ ꯄꯥꯎꯗꯝ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤꯒꯤ ꯇꯣꯄꯤꯛ ꯑꯁꯤꯗꯤ ꯗꯣꯛꯇꯔꯅ ꯀꯔꯤꯒꯤꯗꯃꯛ ꯑꯉꯥꯡ ꯎꯅꯕꯗ CS ꯍꯥꯏꯕꯗꯤ ꯁꯤꯖꯔꯤꯌꯟ ꯁꯦꯛꯁꯟ ꯁꯔꯖꯔꯤ ꯇꯧꯔꯤꯕꯅꯣ? ꯑꯉꯥꯡ ꯎꯅꯕ ꯃꯇꯝꯗ CS ꯇꯧꯕꯒꯤ ꯀꯟꯗꯤꯁꯟ ꯈꯔ ꯂꯩ꯫ ꯀꯟꯗꯤꯁꯟꯁꯤꯡ ꯑꯗꯨꯒꯤ ꯃꯇꯥꯡꯗ ꯈꯪꯃꯤꯟꯅꯁꯤ꯫ ꯁꯤ ꯁꯦꯛꯁꯟ ꯅꯠꯇ꯭ꯔꯒ CS ꯍꯥꯏꯅ ꯈꯪꯅꯕ ꯐꯣꯔꯦꯟ ꯁꯦꯛꯁꯟ ꯑꯁꯤ ꯄꯨꯛꯀꯤ ꯈꯨꯠꯊꯥꯡꯗ ꯑꯉꯥꯡ ꯑꯃ ꯄꯣꯛꯍꯟꯅꯕ ꯁꯔꯖꯔꯤ ꯑꯃꯅꯤ꯫ ꯁꯤ ꯁꯦꯛꯁꯟ ꯑꯁꯤ ꯑꯉꯥꯡ ꯅꯠꯇ꯭ꯔꯒ ꯃꯃꯥ ꯑꯅꯤꯃꯛꯀꯤꯗꯃꯛꯇ ꯍꯦꯟꯅ ꯁꯥꯐꯕ ꯗꯤꯂꯤꯚꯔꯤ ꯇꯧꯕꯒꯤ ꯈꯨꯗꯣꯡꯆꯥꯕ ꯑꯃ ꯑꯣꯏꯅ ꯂꯦꯞꯊꯣꯛꯄ ꯃꯇꯝꯗ ꯊꯣꯛꯏ꯫ ꯃꯃꯥꯡꯗ ꯁꯤꯖꯔꯤꯌꯟ ꯁꯦꯛꯁꯟ ꯅꯠꯇ꯭ꯔꯒ CSꯀꯤ ꯈꯨꯠꯊꯥꯡꯗ ꯑꯉꯥꯡ ꯄꯣꯛꯈ꯭ꯔꯕ ꯅꯨꯄꯤꯁꯤꯡꯗ ꯑꯌꯥꯝꯕꯅ ꯃꯊꯪꯒꯤ ꯑꯉꯥꯡ ꯑꯗꯨꯒꯤꯗꯃꯛ CSꯀꯤ ꯈꯨꯠꯊꯥꯡꯗ ꯑꯉꯥꯡ ꯄꯣꯛꯅꯕ ꯄꯥꯎꯇꯥꯛ ꯄꯤꯔꯤ꯫ ꯀꯔꯤꯒꯤꯗꯃꯛ ꯑꯉꯥꯡ ꯎꯅꯕꯗ CS ꯇꯧꯔꯤꯕꯅꯣ? CS ꯇꯧꯕꯒꯤ ꯃꯔꯝꯁꯤꯡꯒꯤ ꯃꯅꯨꯡꯗ ꯑꯍꯥꯟꯕꯗ ꯂꯦꯕꯔ ꯗꯥꯏꯁꯇꯣꯁꯤꯌꯥ, ꯑꯉꯥꯡ ꯑꯗꯨꯒꯤ ꯃꯀꯣꯛ ꯑꯗꯨꯅ ꯍꯦꯟꯅ ꯆꯥꯎꯕꯅ ꯄꯦꯜꯚꯤꯁ ꯃꯅꯨꯡꯗ ꯆꯞ ꯆꯥꯕ ꯉꯝꯗꯕꯗꯒꯤ ꯂꯦꯕꯔ ꯗꯥꯏꯁꯇꯣꯁꯤꯌꯥ ꯊꯣꯛꯄ ꯌꯥꯏ꯫ ꯃꯊꯪꯗ ꯄ꯭ꯂꯥꯁꯦꯟꯇꯥ ꯄ꯭ꯔꯤꯚꯤꯌꯥ, ꯃꯁꯤ ꯑꯉꯥꯡ ꯑꯗꯨꯅ ꯊꯣꯛꯂꯛꯀꯗꯧꯔꯤꯕ ꯑꯉꯥꯡ ꯈꯥꯎꯒꯤ ꯃꯐꯝ ꯑꯗꯨꯗ ꯄ꯭ꯂꯥꯁꯦꯟꯇꯥꯅ ꯃꯄꯨꯡ ꯐꯥꯅ ꯅꯠꯇ꯭ꯔꯒ ꯁꯔꯨꯛ ꯈꯔ ꯀꯨꯞꯁꯤꯟꯕꯗꯒꯤ ꯊꯣꯛꯏ꯫ ꯀꯔꯤꯒꯨꯝꯕ ꯃꯇꯝꯗ ꯕ꯭ꯔꯤꯆ ꯄꯣꯖꯤꯁꯟꯗ ꯂꯩ, ꯍꯥꯏꯕꯗꯤ ꯃꯀꯣꯛ ꯑꯗꯨ ꯃꯈꯥꯗ ꯑꯣꯟꯕꯒꯤ ꯃꯍꯨꯠꯇ ꯈꯣꯡ ꯑꯗꯨꯅ ꯃꯈꯥꯗ ꯑꯣꯏꯅ ꯂꯩ꯫ ꯁꯔꯚꯤꯀꯦꯜ ꯗꯥꯏꯂꯦꯁꯟ ꯃꯄꯨꯡ ꯐꯥꯅ ꯇꯧꯗ꯭ꯔꯤꯉꯩꯒꯤ ꯃꯃꯥꯡꯗ, ꯍꯥꯏꯕꯗꯤ ꯄꯨꯛꯅꯨꯡꯗ ꯂꯩꯔꯤꯕ ꯑꯉꯥꯡ ꯑꯗꯨꯅ ꯆꯌꯣꯜ 37ꯇꯒꯤꯅ 42 ꯌꯧꯔꯕ ꯃꯇꯨꯡꯗ, ꯁꯔꯚꯤꯛꯁ ꯑꯗꯨꯅ ꯑꯉꯥꯡ ꯑꯗꯨ ꯊꯣꯛꯂꯛꯀꯗꯧꯔꯤꯕ ꯕꯔꯊ ꯀꯦꯅꯦꯜ ꯑꯗꯨ ꯍꯥꯡꯗꯣꯛꯇ꯭ꯔꯤꯉꯩꯒꯤ ꯃꯃꯥꯡꯗ ꯑꯝꯕꯤꯂꯤꯀꯦꯜ ꯀꯣꯔꯗ ꯅꯠꯇ꯭ꯔꯒ ꯐꯦꯇꯦꯜ ꯗꯤꯁꯇ꯭ꯔꯦꯁ ꯄ꯭ꯔꯣꯂꯥꯞꯁ ꯇꯧꯕꯅ ꯄꯨꯛꯅꯨꯡꯗ ꯂꯩꯔꯤꯕ ꯑꯉꯥꯡ ꯑꯗꯨ ꯑꯣꯛꯁꯤꯖꯦꯟ ꯐꯪꯗꯕ ꯌꯥꯏ꯫ ꯃꯁꯤꯅ ꯁ꯭ꯇꯤꯜꯕꯔꯊ ꯊꯣꯛꯍꯟꯕ ꯌꯥꯏ, ꯍꯥꯏꯕꯗꯤ ꯑꯉꯥꯡ ꯑꯗꯨ ꯄꯨꯛꯅꯨꯡꯗ ꯁꯤꯕ ꯌꯥꯏ꯫ ꯃꯃꯥ ꯑꯃꯅ ꯃꯇꯝ ꯑꯃꯠꯇꯗ ꯐꯥꯏꯕꯣꯛ ꯅꯠꯇ꯭ꯔꯒ ꯃꯁꯤꯗꯒꯤ ꯍꯦꯟꯕ ꯑꯉꯥꯡ ꯄꯣꯛꯄ ꯃꯇꯝꯗ ꯃꯍꯧꯁꯥꯅ ꯁꯤꯖꯔꯤꯌꯟ ꯁꯦꯛꯁꯟ, CS ꯑꯣꯏꯕꯒꯤ ꯈꯨꯗꯝ ꯇꯥꯛꯏ꯫ ꯑꯇꯣꯞꯄ ꯈꯨꯗꯝꯁꯤꯡꯒꯤ ꯃꯅꯨꯡꯗ ꯄꯦꯜꯚꯤꯛ ꯇ꯭ꯌꯨꯃꯔ ꯅꯠꯇ꯭ꯔꯒ cervical cancer, active herpes infection, ꯃꯦꯀ꯭ꯔꯣꯁꯣꯃꯤꯌꯥ, ꯍꯥꯏꯕꯗꯤ ꯑꯉꯥꯡ ꯑꯗꯨꯅ ꯀꯤꯂꯣꯒ꯭ꯔꯥꯝ 4ꯗꯒꯤ ꯍꯦꯟꯕ ꯃꯇꯝꯗ ꯑꯣꯏ꯫ ꯊꯧꯑꯣꯡ ꯑꯁꯤ ꯑꯅꯥꯕ ꯑꯗꯨꯒꯤ ꯈꯨꯠꯇ ꯑꯦꯟꯖꯤꯑꯣ ꯀꯦꯊꯦꯇꯔ ꯑꯃ ꯍꯥꯞꯆꯤꯟꯗꯨꯅ ꯍꯧꯏ, ꯕ꯭ꯂꯥꯗꯔ ꯀꯦꯊꯦꯇꯔ ꯑꯃꯁꯨ ꯍꯥꯞꯆꯤꯜꯂꯤ꯫ ꯑꯅꯥꯕ ꯑꯗꯨꯅ ꯁꯔꯖꯔꯤ ꯑꯗꯨ ꯃꯁꯥꯃꯛꯅ ꯎꯕ ꯉꯝꯗꯅꯕ ꯃꯍꯧꯁꯥꯅ ꯑꯣꯄꯔꯦꯁꯟ ꯐꯤꯜꯗ ꯑꯃꯁꯨꯡ ꯑꯅꯥꯕ ꯑꯗꯨꯒꯤ ꯀꯣꯛꯀꯤ ꯃꯔꯛꯇ ꯁꯤꯠ ꯑꯃ ꯂꯩ꯫ ꯇꯣꯉꯥꯟ ꯇꯣꯉꯥꯟꯕ ꯑꯦꯅꯦꯁꯊꯦꯁꯤꯌꯥ ꯇꯧꯕ ꯌꯥꯏ, ꯍꯥꯏꯕꯗꯤ ꯖꯦꯅꯔꯦꯜ ꯑꯦꯅꯦꯁꯊꯦꯁꯤꯌꯥ ꯑꯃꯁꯨꯡ ꯔꯤꯖꯅꯦꯜ ꯑꯦꯅꯦꯁꯊꯦꯁꯤꯌꯥ꯫ ꯖꯦꯅꯔꯦꯜ ꯑꯦꯅꯦꯁꯊꯦꯁꯤꯌꯥꯗ ꯄꯦꯁꯦꯟꯠ ꯑꯗꯨ ꯒ꯭ꯌꯥꯟ ꯇꯥꯔꯔꯣꯏ ꯑꯃꯁꯨꯡ ꯄꯨꯛꯅꯨꯡꯗ ꯂꯩꯔꯤꯕ ꯑꯉꯥꯡ ꯑꯗꯨꯁꯨ ꯍꯤꯗꯥꯛꯇꯨꯒꯤ ꯁꯔꯨꯛ ꯈꯔ ꯐꯪꯒꯅꯤ꯫ ꯃꯁꯤꯅ ꯁꯦꯗꯦꯁꯟ ꯊꯣꯛꯍꯟꯕ ꯌꯥꯏ, ꯍꯥꯏꯕꯗꯤ ꯍꯤꯗꯥꯛꯇꯨꯒꯤ ꯃꯅꯤꯜꯅ ꯇꯨꯝꯈꯤꯕ ꯌꯥꯏ꯫ ꯃꯔꯝ ꯑꯗꯨꯅ ꯃꯁꯤ ꯃꯍꯧꯁꯥꯅ ꯑꯊꯨ ꯑꯀꯥꯏꯒꯤ ꯐꯤꯚꯝ ꯑꯃꯗ ꯁꯔꯖꯔꯤ ꯇꯧꯕ ꯇꯥꯔꯛꯄ ꯃꯇꯝꯗ ꯊꯣꯛꯏ꯫ ꯑꯗꯨꯒ ꯔꯤꯖꯅꯦꯜ ꯑꯦꯅꯦꯁꯊꯦꯁꯤꯌꯥꯒꯤ ꯃꯈꯜꯁꯤꯡꯒꯤ ꯃꯅꯨꯡꯗ ꯁ꯭ꯄꯥꯏꯅꯦꯜ ꯑꯦꯅꯦꯁꯊꯦꯁꯤꯌꯥꯅ ꯁ꯭ꯄꯥꯏꯅꯦꯜ ꯅꯥꯔꯚꯁꯤꯡ ꯑꯗꯨꯕꯨ ꯄꯪꯊꯍꯜꯂꯤ ꯑꯃꯁꯨꯡ ꯍꯤꯗꯥꯛ ꯑꯗꯨꯁꯨ ꯑꯉꯥꯡ ꯑꯗꯨꯗ ꯐꯪꯂꯔꯣꯏ, ꯑꯗꯨꯒ ꯇꯨꯝꯊꯕ ꯌꯥꯏ, ꯑꯗꯨꯒ ꯅꯥꯕꯁꯨ ꯐꯥꯎꯔꯔꯣꯏ꯫ ꯑꯗꯨꯗꯒꯤ ꯗꯣꯛꯇꯔꯅ ꯎꯟꯁꯥ ꯑꯗꯨ ꯂꯦꯟꯕ ꯍꯧꯔꯒꯅꯤ꯫ ꯎꯟꯁꯥꯗ ꯂꯦꯟꯕꯒꯤ ꯃꯈꯜ ꯀꯌꯥꯃꯔꯨꯝ ꯂꯩ꯫ ꯌꯨꯡꯅ ꯂꯦꯟꯕ, ꯍꯥꯏꯕꯗꯤ ꯚꯔꯇꯤꯀꯦꯜ ꯏꯟꯁꯤꯖꯟ, ꯑꯃꯁꯨꯡ ꯌꯥꯝꯅ ꯇꯣꯏꯅ ꯂꯦꯟꯕ ꯑꯃꯅ ꯄꯦꯜꯚꯤꯛ ꯕꯣꯟꯒꯤ ꯍꯦꯛ ꯃꯊꯛꯇ, ꯑꯗꯨꯒ ꯕꯤꯀꯤꯅꯤ ꯂꯥꯏꯟꯒꯤ ꯑꯀꯣꯏꯕꯗ ꯐꯩꯅ ꯂꯦꯟꯕ, ꯍꯥꯏꯕꯗꯤ ꯍꯣꯔꯥꯏꯖꯟꯇꯜ ꯏꯟꯁꯤꯖꯟ ꯑꯁꯤꯅꯤ꯫ ꯎꯟꯁꯥ ꯂꯦꯟꯈ꯭ꯔꯕ ꯃꯇꯨꯡꯗ ꯐꯦꯁꯤꯌꯥ, ꯐꯦꯠ ꯃꯁꯜ ꯂꯥꯌꯔ ꯑꯃꯁꯨꯡ ꯄꯦꯔꯤꯇꯣꯅꯤꯌꯦꯜ ꯂꯥꯌꯔꯁꯤꯡ ꯑꯗꯨ ꯀꯛꯊꯠꯂꯤ꯫ ꯑꯗꯨꯒ ꯌꯨꯔꯤꯅꯔꯤ ꯕ꯭ꯂꯥꯗꯔ ꯑꯗꯨ ꯉꯥꯛꯊꯣꯛꯅꯕ ꯆꯦꯛꯁꯤꯟꯅ ꯅꯥꯀꯟꯗ ꯏꯟꯁꯤꯜꯂꯤ꯫ ꯑꯉꯥꯡ ꯈꯥꯎ ꯂꯦꯜꯂꯕ ꯃꯇꯨꯡꯗ ꯗꯣꯛꯇꯔꯅ ꯑꯦꯝꯅꯤꯑꯣꯇꯤꯛ ꯁꯦꯛ ꯑꯗꯨ ꯁꯦꯒꯥꯏꯒꯅꯤ ꯑꯃꯁꯨꯡ ꯑꯉꯥꯡ ꯑꯗꯨ ꯑꯉꯥꯡ ꯈꯥꯎ ꯃꯅꯨꯡꯗꯒꯤ ꯂꯧꯊꯣꯛꯀꯅꯤ꯫ ꯃꯗꯨꯒꯤ ꯃꯇꯨꯡꯗ ꯑꯝꯕꯤꯂꯤꯀꯦꯜ ꯀꯣꯔꯗ ꯑꯗꯨ ꯀꯛꯊꯠꯀꯅꯤ ꯑꯃꯁꯨꯡ ꯑꯍꯥꯟꯕ ꯆꯥꯡꯌꯦꯡꯒꯤꯗꯃꯛ ꯑꯉꯥꯡ ꯑꯗꯨ ꯂꯨꯝꯕꯨ ꯂꯨꯝꯕꯨ ꯁꯥꯕ ꯇꯋꯦꯜ ꯑꯃꯅ ꯌꯣꯝꯁꯤꯟꯒꯅꯤ꯫ ꯄ꯭ꯂꯥꯁꯦꯟꯇꯥ, ꯍꯥꯏꯕꯗꯤ ꯑꯉꯥꯡꯒꯤ ꯅꯥꯎꯐꯝ ꯑꯗꯨ ꯇꯞꯅ ꯂꯧꯊꯣꯛꯀꯅꯤ꯫ ꯀꯛꯈꯤꯕ ꯂꯥꯌꯔꯁꯤꯡ ꯑꯗꯨ ꯑꯃꯨꯛ ꯃꯊꯪ ꯃꯊꯪ ꯐꯣꯠꯆꯤꯟꯒꯅꯤ꯫ ꯁꯤꯖꯔꯤꯌꯟ ꯁꯦꯛꯁꯟ CS operation ꯑꯁꯤ ꯆꯥꯎꯔꯥꯛꯅ ꯃꯤꯅꯤꯠ 15ꯗꯒꯤ 30 ꯐꯥꯎꯕ ꯆꯪꯏ꯫ ꯃꯃꯥ ꯑꯗꯨ ꯍꯣꯁꯄꯤꯇꯥꯜꯗ ꯅꯨꯃꯤꯠ 4ꯅꯤꯗꯒꯤ 7ꯅꯤ ꯐꯥꯎꯕ ꯂꯩ꯫ ꯁꯤ-ꯁꯦꯛꯁꯟ ꯃꯇꯨꯡꯗ ꯊꯨꯅ ꯐꯒꯠꯅꯕ ꯋꯥꯀꯤꯡ ꯆꯠꯄ ꯌꯥꯝꯅ ꯗꯔꯀꯥꯔ ꯑꯣꯏ꯫ ꯃꯁꯤꯅ ꯒꯦꯁꯀꯤ ꯑꯅꯥꯕ ꯐꯍꯟꯕꯗ ꯃꯇꯦꯡ ꯄꯥꯡꯏ, ꯈꯣꯡ ꯍꯥꯝꯕ ꯌꯥꯍꯟꯕ ꯑꯃꯁꯨꯡ ꯏ ꯐꯝꯖꯟꯕ ꯊꯤꯡꯕꯗ ꯃꯇꯦꯡ ꯄꯥꯡꯏ꯫ ꯎꯟꯁꯥꯗ ꯂꯦꯟꯈꯤꯕ ꯑꯗꯨ ꯅꯨꯃꯤꯠ 8ꯅꯤꯗꯒꯤ 12 ꯐꯥꯎꯕꯒꯤ ꯃꯅꯨꯡꯗ ꯐꯒꯠꯂꯛꯏ꯫ ꯃꯇꯝꯒꯤ ꯃꯇꯨꯡ ꯏꯟꯅ ꯂꯦꯟꯈꯤꯕ ꯗꯥꯛꯐꯝ ꯑꯗꯨꯁꯨ ꯄꯥꯊꯔꯛꯇꯨꯅ ꯎꯟꯁꯥ ꯃꯆꯨ ꯑꯣꯜꯂꯛꯀꯅꯤ꯫ ꯉꯁꯤꯒꯤꯗꯤ ꯃꯇꯥꯡ ꯑꯁꯤꯗ ꯂꯣꯏꯖꯔꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Thank you.